ꯑꯩꯈꯣꯏ ꯉꯁꯤ MPCCꯒꯤ ꯑꯩꯈꯣꯏ ꯑꯣꯅꯔꯦꯕꯜ ꯄ꯭ꯔꯁꯤꯗꯦꯟ ꯁꯥꯔ ꯀꯦ ꯃꯦꯘꯆꯟꯗ꯭ꯔꯒꯤ ꯏꯟꯁꯇ꯭ꯔꯛꯁꯟ ꯃꯈꯥꯗ ꯑꯩꯈꯣꯏꯒꯤ ꯃꯅꯤꯄꯨꯔꯒꯤ ꯆꯤꯐ ꯏꯂꯦꯛꯇꯣꯔꯦꯜ ꯑꯣꯐꯤꯁꯥꯔ ꯂꯝꯐꯦꯜꯄꯥꯠꯇ ꯑꯩꯈꯣꯏꯒꯤ ꯀꯝꯄ꯭ꯂꯦꯟ ꯑꯃ ꯄꯤꯁꯟꯕ ꯂꯥꯛꯄꯅꯤ꯫ ꯀꯝꯄ꯭ꯂꯦꯟꯁꯤ ꯀꯔꯤꯒꯤꯅꯣ ꯍꯥꯏꯕ ꯃꯇꯝꯗ, ꯑꯩꯈꯣꯏ ꯃꯅꯤꯄꯨꯔꯒꯤ ꯗꯤꯄꯥꯔꯠꯃꯦꯟ ꯇꯣꯉꯥꯟ ꯇꯣꯉꯥꯟꯕ ꯃꯅꯤꯄꯨꯔꯒꯤ ꯗꯤꯄꯥꯔꯠꯃꯦꯟ ꯃꯌꯥꯝ ꯑꯃ ꯍꯥꯏꯇꯥꯔꯦ, ꯑꯩꯈꯣꯏꯒꯤ ꯑꯌꯨꯁ department, sericulture department, education department, police department, ꯑꯗꯨꯒ ꯐꯣꯔꯦꯁ ꯗꯤꯄꯥꯔꯠꯃꯦꯟꯅꯆꯤꯡꯕ ꯑꯇꯣꯞ ꯑꯇꯣꯞꯄ ꯗꯤꯄꯥꯔꯠꯃꯦꯟ 13 ꯍꯥꯏꯕ ꯇꯥꯔꯦ꯫ ꯁꯤꯒꯤ ꯍꯧꯖꯤꯛ ꯍꯧꯖꯤꯛ ꯑꯩꯈꯣꯏꯒꯤ ꯃꯣꯏꯒꯤ ꯔꯤꯀ꯭ꯔꯨꯠꯃꯦꯟꯒꯤ ꯅꯣꯇꯤꯐꯤꯀꯦꯁꯟꯕꯨꯗꯤ Election Model Code of Conduct ꯆꯠꯅꯗ꯭ꯔꯤꯉꯩꯗ notice ꯊꯣꯛꯑꯒꯁꯨ, Election Model Code of Conductꯁꯤ ꯍꯧꯈꯤꯕ ꯃꯥꯔꯆꯀꯤ ꯇꯥꯡ ꯗꯦꯠ 16, 2024ꯗꯒꯤ ꯃꯣꯗꯦꯜ ꯀꯣꯗ ꯑꯣꯐ ꯀꯟꯗꯛꯁꯤ ꯃꯅꯤꯄꯨꯔ ꯄꯨꯝꯕꯗ ꯆꯠꯅꯕ ꯍꯧꯈꯤꯕꯅꯤ꯫ ꯁꯤꯒꯤ ꯃꯅꯨꯡꯗ ꯑꯩꯈꯣꯏꯒꯤ ꯇꯣꯉꯥꯟ ꯇꯣꯉꯥꯟꯕ ꯏꯝꯄ꯭ꯂꯣꯏꯃꯦꯟ ꯑꯦꯛꯁꯆꯦꯟꯖꯁꯤꯡꯗ ꯍꯧꯖꯤꯛ ꯍꯧꯖꯤꯛ ꯀꯥꯔꯗ ꯊꯥꯍꯜꯂꯤꯕ, ꯁ꯭ꯄꯣꯟꯁꯔ ꯇꯧꯔꯤꯕ ꯁꯤꯒꯤ ꯃꯌꯥꯝꯁꯦ ꯏꯂꯦꯛꯁꯟꯒꯤ ꯃꯔꯛꯁꯤꯗ ꯑꯩꯈꯣꯏꯒꯤ ꯇꯁꯦꯡꯅꯃꯛꯀꯤꯗꯤ ꯏꯂꯦꯛꯁꯟꯒꯤ ꯍꯧꯖꯤꯛ ꯍꯧꯖꯤꯛ ꯄꯥꯏꯔꯤꯕ ꯄꯣꯂꯤꯇꯤꯀꯦꯜ ꯄꯥꯔꯇꯤ ꯅꯠꯇ꯭ꯔꯒ ꯑꯩꯈꯣꯏ ꯔꯨꯂꯤꯡ ꯒꯚꯔꯟꯃꯦꯟ ꯑꯁꯤꯅ ꯄ꯭ꯔꯖꯥ ꯑꯟꯏꯝꯄ꯭ꯂꯣꯏꯃꯦꯟ ꯀꯌꯥꯗ ꯊꯕꯛ ꯄꯤꯒꯅꯤ, ꯅꯈꯣꯏ ꯊꯕꯛ ꯖꯣꯕ ꯀꯥꯔꯗ, ꯑꯗꯨꯝ ꯏꯝꯄ꯭ꯂꯣꯏꯃꯦꯟ ꯑꯦꯛꯁꯆꯦꯟꯖꯗ ꯀꯥꯔꯗ ꯊꯥꯖꯤꯜꯂꯣ, Election Model Code of Conduct ꯂꯩꯔꯁꯨ ꯂꯩꯇ꯭ꯔꯁꯨ ꯏꯂꯦꯛꯁꯟ ꯂꯣꯏꯕꯒ ꯍꯥꯏꯗꯣꯛꯄ ꯌꯥꯏ, ꯅꯠꯇ꯭ꯔꯒ ꯃꯅꯨꯡꯗ ꯀꯩꯅꯣ ꯀꯩꯅꯣ ꯍꯥꯏꯗꯅ ꯄ꯭ꯔꯖꯥꯁꯤꯡꯗ ꯑꯟꯏꯝꯄ꯭ꯂꯣꯏꯃꯦꯟ, ꯃꯅꯤꯄꯨꯔꯒꯤ ꯅꯍꯥꯔꯣꯟ ꯂꯥꯈ 7-8 ꯊꯕꯛ ꯐꯪꯗꯕ ꯂꯩꯕꯅꯤꯅ, ꯃꯈꯣꯏꯗꯤ ꯍꯧꯖꯤꯛ ꯍꯧꯖꯤꯛ ꯁꯔꯀꯥꯔ ꯄꯥꯏꯔꯁꯨ, ꯏꯂꯦꯛꯁꯟ ꯂꯩꯔꯁꯨ, Model Code of Conduct ꯂꯩꯔꯁꯨ, ꯑꯗꯨꯝ ꯑꯦꯛꯁꯆꯦꯟꯖ ꯀꯥꯔꯗ ꯊꯥꯍꯜꯂꯤꯅꯦ, ꯌꯥꯏꯅꯦ ꯍꯥꯏꯕ, ꯏꯚꯟ ꯊꯕꯛ ꯐꯥꯎ ꯍꯥꯏꯗꯣꯔꯛꯀꯗ꯭ꯔꯒ ꯍꯥꯏꯗꯅ ꯄ꯭ꯔꯖꯥꯁꯤꯡꯗ, ꯊꯕꯛ ꯐꯪꯗ꯭ꯔꯤꯕ ꯏꯆꯤꯟ ꯏꯅꯥꯎ ꯃꯔꯨꯞ ꯃꯄꯥꯡꯁꯤꯡꯗ ꯈꯜꯂꯝꯒꯅꯤ ꯁꯣꯏꯗꯅꯃꯛꯀꯤ꯫ ꯑꯗꯨꯕꯨ ꯃꯌꯥꯝꯗ ꯈꯪꯍꯟꯖꯅꯤꯡꯕꯗꯤ, ꯉꯁꯤ ꯊꯕꯛ ꯐꯪꯗ꯭ꯔꯤꯕ ꯅꯍꯥꯔꯣꯟꯁꯤꯡꯗ ꯍꯧꯖꯤꯛ ꯍꯧꯖꯤꯛ Election Model Code of Conduct ꯂꯩꯔꯤꯉꯩ ꯃꯅꯨꯡꯗ ꯀꯔꯤꯒꯨꯝꯕ ꯃꯈꯜ ꯑꯃꯒꯤ ꯏꯟꯇꯔꯚ꯭ꯌꯨ ꯇꯧꯔꯒ ꯔꯤꯖꯜ ꯑꯥꯎꯠ ꯇꯧꯗꯨꯅ ꯍꯥꯏꯗꯣꯛꯑꯒ ꯄꯥꯜꯂꯤꯕ ꯂꯩꯉꯥꯛ ꯑꯁꯤꯅ ꯅꯠꯇ꯭ꯔꯒ ꯍꯧꯖꯤꯛ ꯍꯧꯖꯤꯛ ꯂꯩꯔꯤꯕ ꯁꯔꯀꯥꯔꯒꯤ ꯗꯤꯄꯥꯔꯠꯃꯦꯟꯁꯤꯡꯅ ꯊꯕꯛ ꯑꯃꯠꯇ ꯍꯥꯏꯗꯣꯛꯄ ꯌꯥꯔꯣꯏ, ꯇꯧꯕ ꯌꯥꯔꯣꯏ꯫ ꯃꯗꯨꯒꯤꯗꯃꯛꯇ ꯑꯩꯈꯣꯏ ꯏꯝꯄ꯭ꯂꯣꯏꯃꯦꯟ ꯑꯦꯛꯁꯆꯦꯟꯖꯁꯤꯡꯗ ꯁ꯭ꯄꯣꯟꯁꯔ ꯇꯧꯗꯨꯅ ꯍꯧꯖꯤꯛ ꯀꯗꯛ ꯀꯗꯛ ꯆꯠꯊꯔꯤꯕ ꯃꯌꯥꯝꯁꯤ ꯀꯣꯗ ꯑꯣꯐ ꯀꯟꯗꯛ ꯃꯅꯨꯡꯁꯤꯗꯤ ꯂꯦꯞꯄꯤꯌꯨ ꯍꯥꯏꯗꯅ ꯑꯩꯈꯣꯏꯒꯤ ꯉꯁꯤ ꯑꯩꯈꯣꯏ ꯑꯣꯅꯔꯦꯕꯜ ꯄ꯭ꯔꯁꯤꯗꯦꯟꯠꯅ ꯑꯩꯈꯣꯏꯒꯤ ꯐꯥꯏꯜ ꯇꯧꯕꯅꯤ ꯃꯁꯤ ꯀꯝꯄ꯭ꯂꯦꯟꯁꯤ꯫ ꯁꯤꯒꯤ ꯃꯃꯥꯡꯗ ꯅꯍꯥꯟ ꯑꯦꯄ꯭ꯔꯤꯜꯒꯤ ꯗꯦꯠ 2ꯗ ꯑꯩꯈꯣꯏꯒꯤ ꯂꯤꯒꯦꯜ ꯗꯤꯄꯥꯔꯠꯃꯦꯟꯒꯤ ꯚꯥꯏꯁ ꯆꯤꯌꯥꯔꯃꯦꯟ ꯑꯩ ꯏꯁꯥꯃꯛꯅꯁꯨ ꯏꯖꯨꯀꯦꯁꯟ ꯗꯤꯄꯥꯔꯠꯃꯦꯟꯒꯤ ꯄ꯭ꯔꯤ ꯄ꯭ꯔꯥꯏꯃꯥꯔꯤ ꯇꯤꯆꯔꯒꯤ ꯄꯣꯁ 1140ꯒꯤ ꯍꯧꯖꯤꯛ ꯍꯧꯖꯤꯛ ꯑꯦꯛꯁꯆꯦꯟꯖꯇ ꯀꯥꯔꯗ ꯊꯥꯗꯅ, ꯃꯤ ꯀ꯭ꯌꯨꯗ ꯂꯦꯞꯅꯗꯅ, ꯏꯝꯄ꯭ꯂꯣꯏꯃꯦꯟ ꯑꯦꯛꯁꯆꯦꯟꯖꯀꯤ ꯊꯣꯡꯅꯥꯎ ꯋꯥꯜꯗ ꯀꯥꯈꯠꯅꯗꯅ ꯚꯤꯗꯤꯑꯣ ꯀ꯭ꯂꯤꯞꯁ ꯃꯗꯨꯒꯤ ꯊꯦꯡꯅꯔꯦ꯫ ꯃꯗꯨ ꯇꯧꯕꯗꯨ, ꯃꯗꯨ ꯂꯦꯞꯍꯟꯕꯤꯅꯉꯥꯏꯒꯤ ꯃꯔꯝꯗꯤ ꯏꯂꯦꯛꯁꯟꯁꯤ ꯂꯣꯏꯔꯕ ꯀꯥꯟꯗ ꯒ꯭ꯌꯥꯟ ꯇꯥꯅ ꯄ꯭ꯔꯖꯥ ꯈꯨꯗꯤꯡꯃꯛ ꯃꯥꯒꯤ ꯅꯤꯌꯣꯝ ꯆꯨꯝꯅ ꯄ꯭ꯔꯣꯁꯦꯁ ꯇꯧꯕꯤꯌꯨ ꯍꯥꯏꯕꯅꯤ꯫ ꯊꯕꯛ ꯐꯪꯗꯕ ꯃꯤ ꯂꯥꯈ ꯀꯌꯥ ꯂꯩ꯫ ꯊꯕꯛ ꯐꯪꯗꯕ ꯃꯤꯁꯤꯡꯒꯤ ꯊꯕꯛ ꯄꯤꯕ ꯌꯥꯝ ꯇꯉꯥꯏ ꯐꯗꯕꯅꯦꯕ꯫ ꯇꯧꯕꯇꯕꯨ ꯏꯂꯦꯛꯁꯟꯗ ꯄꯣꯂꯤꯇꯤꯀꯦꯜꯒꯤ ꯕꯦꯅꯤꯐꯤꯠ ꯑꯃ ꯇꯥꯟꯕꯒꯤ ꯃꯑꯣꯡꯗ ꯀꯣꯗ ꯑꯣꯐ ꯀꯟꯗꯛ ꯆꯠꯅꯔꯤꯉꯩ ꯃꯅꯨꯡꯗ ꯄꯪꯇꯧ ꯇꯧꯕ ꯍꯥꯏꯕꯁꯤꯗꯤ ꯃꯁꯤ ꯇꯧꯕꯤꯒꯅꯨ, ꯑꯥꯏꯟꯒꯤ ꯋꯥꯡꯃꯗꯅꯤ ꯍꯥꯏꯕꯅꯤ꯫ ꯑꯗꯨꯅ ꯍꯧꯖꯤꯛ ꯆꯤꯐ ꯏꯂꯦꯛꯇꯣꯔꯦꯜ ꯑꯣꯐꯤꯁꯥꯔ ꯃꯅꯤꯄꯨꯔꯗ ꯉꯁꯤ ꯑꯅꯤꯔꯛ ꯁꯨꯕ ꯑꯣꯏꯅ ꯑꯩꯈꯣꯏ ꯗꯤꯄꯥꯔꯠꯃꯦꯟ 13ꯒꯤꯁꯤ ꯄꯤꯁꯜꯂꯦ꯫ ꯃꯁꯤ ꯀꯩꯒꯨꯝꯕ ꯏꯂꯦꯛꯁꯟ ꯀꯃꯤꯁꯟ ꯃꯅꯤꯄꯨꯔꯒꯤꯁꯤꯅ ꯃꯁꯤꯒꯤ ꯃꯔꯤ ꯂꯩꯅꯕ ꯑꯊꯤꯡꯕ ꯊꯣꯛꯇꯕ ꯇꯥꯔꯒꯗꯤ ꯑꯩꯈꯣꯏꯅ ꯁꯨꯡꯁꯣꯏ ꯁꯣꯏꯗꯅ ꯏꯂꯦꯛꯁꯟ ꯀꯃꯤꯁꯟ ꯑꯣꯐ ꯏꯟꯗꯤꯌꯥ ꯅ꯭ꯌꯨ ꯗꯤꯜꯂꯤꯗ ꯑꯩꯈꯣꯏ ꯑꯊꯨꯕꯗ ꯋꯥꯀꯠꯂꯒꯅꯤ꯫ ꯑꯗꯨꯒ ꯍꯧꯖꯤꯛ ꯍꯧꯖꯤꯛ ꯇꯣꯉꯥꯟ ꯇꯣꯉꯥꯟꯕ ꯗꯤꯄꯥꯔꯠꯃꯦꯟ ꯈꯔꯒꯤ ꯅꯠꯇ꯭ꯔꯒꯅ ꯑꯩꯈꯣꯏꯒꯤ ꯁꯦꯛꯁꯟ ꯈꯔꯗ ꯑꯩꯈꯣꯏꯒꯤ ꯁ꯭ꯇꯦꯆꯨꯇꯔꯤ ꯕꯣꯗꯤ ꯑꯣꯏꯕ, ꯑꯣꯇꯣꯅꯣꯃꯁ ꯕꯣꯗꯤ ꯑꯣꯏꯕ ꯃꯈꯣꯏꯁꯤꯡꯒꯤ ꯆꯤꯌꯥꯔꯃꯦꯟ, ꯁꯦꯀ꯭ꯔꯦꯇꯔꯤ, ꯑꯣꯐꯤꯁꯤꯌꯦꯜꯁꯤꯡ ꯌꯥꯎꯔꯒ ꯚꯣꯇꯔꯁꯤꯡꯗ ꯑꯩꯈꯣꯏꯒꯤ ꯄꯩꯁꯥ ꯌꯦꯟꯕ, ꯆꯥꯅ ꯊꯛꯉꯥꯏ ꯌꯦꯟꯕ ꯈꯣꯠꯄꯒꯤ ꯄꯥꯎ ꯈꯔ ꯐꯪꯉꯤ꯫ ꯃꯗꯨꯒꯤꯗꯃꯛꯇꯁꯨ ꯉꯁꯤ ꯑꯊꯨꯕꯗ ꯀꯦꯁ ꯊꯥꯔꯒꯅꯤ꯫ ꯏꯟꯐꯣꯔꯃꯦꯁꯟꯁꯤꯡꯗꯨ ꯈꯣꯝꯖꯤꯜꯂꯒ꯫ ꯑꯗꯨꯒ ꯌꯥꯝꯅ ꯅꯨꯡꯉꯥꯏꯇꯕ ꯑꯃꯅ ꯍꯧꯖꯤꯛ ꯏꯂꯦꯛꯁꯟ ꯃꯅꯨꯡꯁꯤꯗ ꯑꯩꯈꯣꯏꯒꯤ ꯉꯔꯥꯡ ꯏꯝꯐꯥꯜ ꯏꯁꯀꯤ ꯆꯤꯡꯃꯩꯔꯣꯡꯒꯤ ꯖꯒꯥꯗ ꯆꯍꯤ 85 ꯄ꯭ꯂꯁ ꯑꯣꯏꯔꯕꯤ, ꯑꯍꯜ ꯑꯣꯏꯔꯕꯤ ꯏꯃꯥꯒꯨꯝꯕꯤ ꯑꯃꯗ ꯄꯥꯔꯇꯤꯀꯨꯂꯔ ꯀꯦꯟꯗꯤꯗꯦꯠ ꯑꯃꯒꯤ ꯀꯩꯅꯣꯗ ꯅꯝꯕꯤꯌꯨ, ꯃꯗꯨꯒꯤꯗꯃꯛꯇ ꯉꯥ ꯆꯥꯅꯉꯥꯏ ꯄꯩꯁꯥ ꯄꯤꯒꯅꯤ ꯍꯥꯏꯕꯁꯤ ꯑꯩꯈꯣꯏ ꯉꯁꯤ ꯑꯩꯈꯣꯏꯒꯤ INCꯒꯤ ꯀꯦꯟꯗꯤꯗꯦꯠꯀꯤ ꯑꯦꯖꯦꯟꯅ ꯃꯁꯤ ꯀꯝꯄ꯭ꯂꯦꯟ ꯇꯧꯈ꯭ꯔꯦ꯫ ꯃꯁꯤꯒꯤꯗꯃꯛꯇꯁꯨ ꯏꯂꯦꯛꯁꯟ ꯀꯃꯤꯁꯟꯅ ꯑꯊꯨꯕꯗ ꯑꯦꯛꯁꯟ ꯂꯧꯈꯠꯂꯛꯀꯅꯤ ꯈꯜꯂꯤ꯫ ꯑꯗꯨꯒ ꯍꯧꯖꯤꯛ ꯍꯧꯖꯤꯛ ꯑꯩꯈꯣꯏ ꯃꯃꯥꯡꯗ ꯅꯨꯃꯤꯠ ꯈꯔꯅꯤꯒꯤ ꯂꯦꯞꯇꯅ ꯕꯧꯄ꯭ꯔꯥꯗ CMꯒꯤ ꯕꯪꯂꯣ ꯃꯃꯥꯡꯗ ꯀꯩꯊꯦꯜ ꯀꯥꯕꯗꯧꯅ ꯀꯥꯔꯛꯈꯤꯕ ꯏꯃꯥ ꯏꯟꯗꯣꯟ ꯃꯌꯥꯝꯗꯣ, ꯃꯗꯨꯒꯤ ꯇꯪ ꯇꯥꯕ ꯔꯤꯄꯣꯔꯠ ꯑꯃꯁꯨ ꯉꯁꯤ ꯅꯣꯡ ꯅꯤꯅꯤꯗ ꯃꯌꯥꯝꯅ ꯈꯪꯉꯅꯤ, ꯃꯗꯨꯒꯤꯗꯃꯛꯇ ꯂꯧꯈꯠꯂꯛꯄ ꯑꯦꯛꯁꯟꯗꯣ꯫ ꯑꯗꯨꯅ ꯍꯧꯖꯤꯛ ꯄ꯭ꯔꯖꯥꯅ ꯊꯕꯛ ꯐꯪꯗ꯭ꯔꯤꯕ ꯅꯍꯥꯔꯣꯟꯁꯤꯡꯅ ꯊꯕꯛ ꯇꯧꯅꯤꯡꯉꯥꯏꯗꯃꯛꯇ ꯏꯝꯄ꯭ꯂꯣꯏꯃꯦꯟ ꯑꯦꯛꯁꯆꯦꯟꯖꯇ ꯀꯥꯔꯗ ꯊꯥꯕꯗ ꯀꯔꯤꯒꯤꯗꯃꯛꯇ ꯃꯣꯗꯦꯜ ꯀꯣꯗ ꯑꯣꯐ ꯀꯟꯗꯛ ꯂꯩꯔꯤꯉꯩ ꯃꯅꯨꯡꯗ ꯇꯍꯥ ꯇꯍꯥ ꯇꯧꯗ ꯌꯥꯗꯦꯅ ꯇꯧꯔꯤꯕꯅꯣ?